ꯇꯥꯃꯣ, ꯅꯪ ꯐꯣꯟꯒ ꯇꯥꯍꯧꯕ꯭ꯔꯥ ꯌꯦꯡꯉꯨꯅꯦ꯫ ꯇꯥꯍꯧꯋꯦ꯫ ꯇꯥꯍꯧꯕ꯭ꯔꯥ ꯑꯁꯦꯡꯕꯒꯤ? ꯐꯣꯟꯗꯣ ꯑꯩ ꯐꯣꯟ ꯑꯃꯗꯤ ꯈꯨꯜꯂꯦꯕꯀꯣ꯫ ꯐꯣꯟ ꯑꯃꯗ ꯈꯨꯜꯂꯦ, ꯇꯥꯃꯣ ꯆꯠꯈꯤꯕꯗꯣ ꯑꯩ ꯇꯥꯃꯣꯒꯤ ꯃꯥꯟꯕꯀꯣ꯫ ꯑꯗꯣ ꯀꯩꯅꯣ ꯇꯧꯕꯤꯔꯧꯅꯦ, ꯂꯣꯛ ꯄꯦꯇꯔꯟꯁꯦ ꯆꯨꯝꯃꯤ ꯂꯥꯜꯂꯤ ꯑꯝꯇ ꯌꯦꯡꯖꯒꯦ, ꯍꯥꯏꯕꯗꯤ ꯑꯁꯦꯡꯕ ꯀꯅꯥꯅꯣ ꯀꯅꯥꯅꯣ ꯌꯦꯡꯖꯒꯦꯕ꯫ ꯃꯌꯥꯝ, ꯑꯩ ꯍꯧꯖꯤꯛꯁꯦ ꯁ꯭ꯀꯨꯜ ꯍꯜꯂꯛꯄꯅꯦꯕꯀꯣ꯫ ꯑꯗꯣ ꯂꯝꯕꯤꯗ ꯐꯣꯟ ꯑꯃ ꯇꯥꯔꯝꯃꯦꯕꯀꯣ꯫ ꯇꯥꯔꯝꯃꯤꯁꯦ ꯅꯨꯄꯥ ꯑꯃꯈꯛ ꯑꯉꯥꯡ ꯑꯃ ꯄꯨꯔ ꯆꯠꯈꯤꯕꯀꯣ꯫ ꯑꯗꯣ ꯃꯥꯒꯤ ꯑꯣꯏꯗꯧ ꯃꯥꯜꯂꯦꯅ ꯇꯧꯕꯅꯦ꯫ ꯐꯣꯟꯁꯨ ꯂꯣꯛꯁꯨ ꯂꯩ꯫ ꯑꯗꯣ ꯑꯩ ꯇꯥꯟꯅꯔꯒ ꯑꯩ ꯑꯝꯇ ꯍꯪꯒꯦ꯫ ꯐꯣꯟꯁꯦ ꯀꯩꯒꯨꯝꯕ ꯂꯣꯛꯁꯤꯅ ꯃꯥꯒꯤ ꯑꯣꯏꯔꯝꯕ ꯇꯥꯔꯒꯗꯤ ꯃꯉꯣꯟꯗ ꯄꯤꯊꯣꯛꯑꯝꯗꯣꯏꯅꯦꯕ꯫ ꯀꯩꯒꯨꯝꯕ ꯑꯣꯏꯔꯝꯕ ꯇꯥꯔꯒꯗꯤ ꯐꯣꯟꯁꯤꯒꯤ ꯃꯄꯨ ꯐꯣꯟ ꯁꯣꯏ ꯇꯧꯔꯛꯀꯅꯤꯗꯅ꯫ ꯑꯗꯣ ꯑꯩ ꯇꯧꯖꯒꯦ꯫ ꯑꯗꯣ ꯃꯌꯥꯝ, ꯑꯩꯒꯤ ꯁꯤ ꯚꯤꯗꯤꯑꯣꯁꯤ ꯏꯟꯇꯔꯦꯁ ꯂꯩꯕ ꯇꯥꯔꯒꯗꯤ ꯀꯩꯅꯣ ꯇꯧꯕꯤꯌꯨ꯫ ꯑꯉꯥꯡ ꯑꯃ ꯄꯨꯔ ꯆꯠꯈꯤꯕꯗꯣ ꯀꯗꯥꯏꯐꯥꯎ ꯌꯧꯈ꯭ꯔꯕꯅꯣꯗꯤ ꯈꯪꯗꯦ꯫ ꯑꯗꯣ ꯂꯝꯕꯤꯗ ꯇꯥꯔ ꯂꯩꯔꯝꯃꯦ꯫ ꯃꯣꯏꯒꯤ ꯁꯣꯏ ꯑꯣꯏꯒꯗꯧꯕ ꯃꯥꯜꯂꯦ꯫ ꯑꯉꯥꯡꯗꯣ ꯎꯏꯔ ꯆꯠꯄꯗꯨꯗ ꯃꯥ ꯃꯄꯥꯗꯣ ꯐꯣꯟꯗꯣ ꯁꯣꯏ ꯅꯥꯗꯕ ꯑꯣꯏꯔꯝꯒꯅꯦꯕ꯫ ꯑꯗꯣ ꯌꯥꯔꯒꯗꯤ ꯁꯤꯌꯥꯔ ꯇꯧꯕꯤꯔꯝꯃꯣ ꯑꯩꯒꯤ ꯚꯤꯗꯤꯑꯣꯗꯣ꯫ ꯃꯥꯏ ꯊꯧꯗꯕꯅꯤ ꯑꯝꯇ ꯌꯦꯡꯒꯦ꯫ ꯐꯣꯟꯗꯤ ꯁꯣꯏ ꯇꯧꯔꯛꯈꯤꯅꯦꯕꯀꯣ, ꯇꯧꯔꯛꯄꯗ ꯑꯩ ꯄꯥꯏꯈꯠꯀꯅꯤ꯫ ꯑꯗꯣ ꯌꯦꯡꯒꯦ ꯇꯧꯕꯅꯤ, ꯑꯩꯅ ꯈꯨꯟꯕꯅꯦ꯫ ꯀꯥꯏꯐꯥꯎ ꯌꯧ ꯊꯧ ꯂꯩꯔꯦ꯫ ꯁꯤ ꯚꯤꯗꯤꯑꯣꯁꯤ ꯏꯟꯇꯔꯦꯁ ꯂꯩꯔꯒꯗꯤ ꯁꯤꯌꯥꯔ ꯇꯧꯕꯤꯔꯝꯃꯣ꯫ ꯑꯁꯦꯡꯕꯒꯤ ꯑꯩꯅ ꯀꯩꯅꯣ ꯇꯧꯖꯕꯅꯦ, ꯂꯣꯛꯁꯨ ꯂꯩ꯫ ꯑꯗꯨꯝ ꯐꯣꯟ ꯇꯧꯔ ꯍꯪꯒꯗꯕ꯫ ꯑꯁꯤꯗ ꯆꯠ ꯂꯩꯔꯦꯕꯀꯣ꯫ ꯕꯥꯏꯛ ꯊꯧꯕꯅꯤꯅ ꯀꯩꯅꯣ ꯇꯧꯕꯗꯤ ꯌꯥꯗ꯭ꯔꯦ꯫ ꯆꯠꯂ ꯂꯩꯔꯦ꯫ ꯑꯩ ꯇꯧꯖꯔꯛꯀꯦ꯫ ꯇꯥꯃꯣ! ꯇꯥꯃꯣ! ꯅꯪ ꯐꯣꯟꯒ ꯇꯥꯍꯧꯕ꯭ꯔꯥ ꯌꯦꯡꯉꯨꯅꯦ꯫ ꯇꯥꯍꯧꯋꯦ꯫ ꯇꯥꯍꯧꯕ꯭ꯔꯥ ꯑꯁꯦꯡꯕꯒꯤ? ꯐꯣꯟꯗꯣ ꯑꯩ ꯐꯣꯟ ꯑꯃꯗꯤ ꯈꯨꯜꯂꯦꯕꯀꯣ꯫ ꯐꯣꯟ ꯑꯃꯗ ꯈꯨꯜꯂꯦ, ꯇꯥꯃꯣ ꯆꯠꯈꯤꯕꯗꯣ ꯑꯩ ꯇꯥꯃꯣꯒꯤ ꯃꯥꯟꯕꯀꯣ꯫ ꯑꯗꯣ ꯀꯩꯅꯣ ꯇꯧꯕꯤꯔꯧꯅꯦ, ꯂꯣꯛ ꯄꯦꯇꯔꯟꯁꯦ ꯆꯨꯝꯃꯤ ꯂꯥꯜꯂꯤ ꯑꯝꯇ ꯌꯦꯡꯖꯒꯦ, ꯍꯥꯏꯕꯗꯤ ꯑꯁꯦꯡꯕ ꯀꯅꯥꯅꯣ ꯀꯅꯥꯅꯣ ꯌꯦꯡꯖꯒꯦꯕ꯫ ꯑꯦꯜꯗꯅꯦꯕꯀꯣ꯫ ꯑꯁꯦꯡꯕ ꯑꯩ ꯌꯦꯡꯖꯒꯦꯕꯀꯣ꯫ ꯍꯥꯏꯗꯤ ꯑꯣꯏꯔꯝꯗ꯭ꯔꯒꯗꯤ ꯑꯁꯦꯡꯕ ꯃꯄꯨ ꯊꯤꯖꯒꯦꯕ꯫ ꯑꯝꯇ ꯌꯦꯡꯉꯨꯅꯦ꯫ ꯁꯤ ꯆꯨꯝꯃꯤ, ꯆꯨꯝꯃꯤ꯫ ꯑꯝꯇ ꯌꯦꯡꯒꯦꯀꯣ꯫ ꯂꯣꯛꯁꯤꯅ ꯀꯩꯒꯨꯝꯕ ꯌꯥꯔꯒꯗꯤ ꯑꯩ ꯄꯤꯗꯣꯏꯅꯦꯕꯀꯣ꯫ ꯆꯨꯝꯃꯤ, ꯌꯥꯔꯦ꯫ ꯂꯣꯛꯇꯤ ꯍꯥꯡꯉꯦ, ꯑꯗꯣ ꯐꯣꯇꯣ, ꯐꯣꯟ ꯅꯝꯕꯔ ꯑꯝꯇ ꯍꯥꯏꯕꯤꯔꯛꯎꯅꯦ ꯁꯤꯕꯣ꯫ 87 87꯫ ꯉꯥꯏꯈꯣꯀꯣ꯫ ꯏꯌꯥꯔꯇꯦꯜ ꯑꯣꯏꯗꯣꯏꯔꯣ, ꯀꯩ ꯑꯣꯏꯗꯣꯏꯅꯣ? ꯀꯩꯅꯣ, ꯖꯤꯑꯣ꯫ ꯖꯤꯑꯣꯅꯦꯕꯀꯣ꯫ ꯑꯩ ꯅꯝꯕꯔ ꯄꯨꯊꯣꯛꯄꯁꯨ ꯍꯩꯌꯦꯕꯀꯣ꯫ ꯑꯗ ꯁꯤ ꯇꯥꯕꯁꯦ ꯇꯥꯃꯣꯒꯤ ꯁꯣꯏ ꯑꯣꯏꯒꯅꯦꯅ ꯈꯜꯂꯒ ꯑꯩ ꯇꯧꯖꯔꯛꯏꯅꯤꯀꯣ꯫ ꯑꯗꯨꯗꯤ ꯐꯣꯟ ꯅꯝꯕꯔ, ꯖꯤꯑꯣꯒꯤ ꯅꯝꯕꯔ ꯄꯨꯊꯣꯛꯄꯁꯦ ꯑꯩ ꯍꯩꯌꯦꯕꯀꯣ꯫ 12, ꯑꯉꯥꯡꯗꯣ ꯎꯏꯔ ꯆꯠꯈꯤꯕꯗꯣ ꯁꯨꯡꯁꯣꯏ ꯁꯣꯏꯗꯅ ꯑꯣꯏꯒꯅꯦ ꯈꯜꯂꯒ ꯑꯩꯅ ꯇꯧꯖꯕꯅꯦ꯫ ꯑꯩ ꯁꯤꯗ ꯍꯥꯞꯄꯅꯦ꯫ ꯑꯝꯇ ꯌꯦꯡꯒꯦꯀꯣ, ꯐꯣꯟ ꯅꯝꯕꯔ ꯂꯥꯛꯈꯤꯅꯤꯀꯣ꯫ ꯈꯪꯗꯕ꯫ ꯃꯦꯁꯦꯖ ꯀꯥꯏꯗ ꯆꯪꯉꯤ? ꯑꯙꯥꯔ ꯉꯥꯛꯇ ꯌꯥꯎꯕꯅꯦ꯫ ꯐꯣꯟ ꯅꯝꯕꯔ ꯑꯝꯇ ꯍꯥꯏꯕꯤꯔꯛꯑꯣꯅꯦ꯫ 8787꯫ ꯐꯣꯟ ꯅꯝꯕꯔ 8787꯫ 387꯫ 387꯫ 565꯫ 565꯫ ꯆꯨꯝꯃꯦꯀꯣ ꯃꯌꯥꯝ? ꯇꯨ, ꯁꯥꯔ ꯌꯥꯎ ꯂꯩꯔꯦ ꯇꯨ ꯃꯥꯏ ꯅꯝꯕꯔꯁꯦ꯫ ꯑꯗꯨꯅꯦ ꯑꯩꯅ ꯁꯨꯡꯁꯣꯏ ꯁꯣꯏꯗꯅ ꯑꯣꯏꯒꯗꯕ, ꯍꯥꯏꯕꯗꯤ ꯃꯔꯛꯁꯤꯗ ꯀꯅꯥꯝꯇ ꯆꯠꯇꯦꯕꯀꯣ꯫ ꯆꯠꯇꯕꯁꯤꯅ ꯑꯩꯅ ꯁꯨꯝ ꯃꯦꯃꯣꯔꯤ ꯑꯣꯏꯅꯕ, ꯍꯥꯏꯕꯗꯤ ꯈꯨꯜꯂꯕꯅꯤꯅ ꯀꯅꯥꯒꯤꯅꯣ ꯍꯣꯔꯦꯟ ꯐꯣꯟ ꯈꯨꯟꯕꯁꯤꯗꯤ ꯌꯥꯝ ꯔꯤꯛꯁ ꯆꯥꯎꯋꯦꯕꯀꯣ꯫ ꯑꯩꯗꯤ ꯑꯗꯨꯗꯨ ꯇꯧꯕꯅ ꯐꯔꯦ ꯇꯥꯃꯣ, ꯑꯗꯨꯗꯤ ꯌꯥꯝ ꯅꯨꯡꯉꯥꯏꯖꯔꯦ꯫ ꯑꯗꯣ ꯇꯥꯃꯣꯒꯤ ꯃꯥꯟꯕꯒꯤꯅꯦ ꯑꯩꯅ ꯑꯉꯥꯡꯁꯤ ꯎꯏꯔ ꯆꯠꯈꯤꯕ ꯁꯨꯝ ꯎꯕꯀꯣ꯫ ꯑꯗꯨꯒꯤꯅꯦ꯫ ꯌꯥꯝ ꯅꯨꯡꯉꯥꯏꯔꯦ ꯇꯥꯃꯣ ꯑꯗꯨꯗꯤ꯫ ꯀꯩ ꯂꯝꯗꯩꯅꯣ ꯇꯥꯃꯣꯁꯤꯕꯣ? ꯏꯔꯥꯏꯗꯒꯤ꯫ ꯐꯔꯦ, ꯐꯔꯦ꯫ ꯑꯁ, ꯕꯕꯥꯒꯤ ꯐꯣꯟ ꯑꯩ ꯈꯨꯠꯂꯛꯏꯅꯦ꯫ ꯅꯠꯇ꯭ꯔꯗꯤ ꯃꯤꯅꯗꯤ ꯁ꯭ꯋꯤꯆ ꯑꯣꯐ ꯊꯝꯖꯤꯟꯒꯗꯕꯅꯤ ꯑꯗꯨꯝ꯫ ꯃꯥꯅꯦ꯫ ꯑꯗꯩ ꯀꯩꯀꯩ ꯇꯧꯔꯒ ꯇꯧꯒꯗꯕꯅꯤ, ꯄꯥꯁꯋꯥꯔꯗ ꯊꯨꯒꯥꯏꯔ ꯈꯣꯠꯂꯒ ꯑꯗꯨꯝ꯫ ꯐꯔꯦ, ꯐꯔꯦ ꯃꯌꯥꯝ ꯑꯗꯨꯗꯤ꯫ ꯑꯗꯨꯅ ꯁꯨꯃꯥꯏꯅ ꯁꯨꯝ ꯄ꯭ꯔꯃꯥꯟ ꯑꯣꯏꯅꯕꯅꯤꯅ ꯑꯩꯅ ꯚꯤꯗꯤꯑꯣ ꯁꯨꯝ ꯅꯝꯖꯕ꯫ ꯐꯔꯦ, ꯐꯔꯦ, ꯇꯥꯃꯣ, ꯆꯠꯂꯣ꯫ ꯁꯨꯡꯁꯣꯏ ꯁꯣꯏꯗꯅ ꯑꯣꯏꯒꯅꯤ ꯈꯟꯕꯒꯤꯅꯦ꯫ ꯍꯥꯏꯗꯤ ꯊꯩꯅꯕ ꯀꯨꯏꯗ ꯉꯥꯏꯕꯅꯤꯅꯀꯣ꯫ ꯐꯔꯦ, ꯇꯥꯃꯣ, ꯑꯗꯨꯗꯤ ꯂꯩꯖꯍꯧꯔꯦ꯫ ꯑꯗꯨ ꯇꯥꯃꯣꯁꯤꯒꯤꯅꯦ꯫ ꯆꯨꯝꯃꯦ, ꯐꯣꯟ ꯅꯝꯕꯔ ꯀꯩꯀꯩ ꯂꯣꯏ ꯆꯨꯝꯃꯦ, ꯂꯣꯛ ꯀꯩꯀꯩ ꯆꯨꯝꯃꯦ, ꯑꯗꯨꯗꯤ ꯃꯥ ꯃꯁꯥꯒꯤ ꯑꯣꯏꯗꯣꯏꯅꯦꯕ꯫ ꯑꯗꯩ ꯀꯅꯥꯝꯇꯁꯨ ꯂꯝꯕꯤꯗ ꯊꯦꯡꯅꯗꯕꯀꯣ꯫ ꯁꯤꯅꯤ ꯑꯩ ꯁ꯭ꯀꯨꯜ ꯍꯜꯂꯛꯄꯗ ꯊꯦꯡꯅꯕ꯫ ꯁꯨꯃꯥꯏꯅ ꯇꯧꯕꯁꯦ ꯑꯩꯒꯤꯗꯤ ꯌꯥꯝ ꯊꯦꯡꯅꯔꯦ, ꯑꯅꯤ ꯑꯍꯨꯝ ꯁꯨꯔꯦ꯫ ꯑꯗꯣ ꯑꯗꯨꯝ ꯃꯄꯨ ꯇꯧꯔꯒ ꯄꯤꯒꯦ꯫ ꯏꯅꯦ, ꯄꯤꯈꯔꯦ꯫ ꯌꯥꯝ ꯅꯨꯡꯉꯥꯏꯌꯦ꯫ ꯑꯗꯣ ꯁꯤꯒꯤ ꯚꯤꯗꯤꯑꯣꯁꯦ ꯑꯩꯒꯨꯝꯕ ꯃꯌꯥꯝ ꯑꯃ, ꯍꯥꯏꯕꯗꯤ ꯑꯩꯒꯨꯝꯕꯗꯤ ꯃꯃꯜ ꯌꯥꯝ ꯌꯥꯝꯕ ꯐꯣꯟꯗꯤ ꯅꯠꯇꯦꯀꯣ, ꯑꯗꯨ ꯑꯣꯏꯁꯨ ꯀꯅꯥꯒꯨꯝꯕ ꯈꯔꯗꯤ ꯁ꯭ꯋꯤꯆ ꯑꯣꯐ ꯊꯝꯖꯤꯜꯂꯒ ꯁꯣꯐꯋꯦꯌꯔ ꯊꯨꯒꯥꯏꯔꯒ ꯐꯣꯟꯁꯦ ꯃꯁꯥꯒꯤ ꯑꯣꯏꯗꯣꯏꯅꯦꯕꯀꯣ꯫ ꯑꯗ ꯍꯩꯖꯗꯕ ꯀꯥꯡꯕꯨꯗꯤ ꯄꯨꯂꯤꯁꯇ ꯀꯝꯄ꯭ꯂꯦꯟ ꯇꯧꯕ ꯇꯟꯕꯗꯒꯤ ꯑꯗꯨꯝ ꯄꯤꯊꯣꯛꯈꯤꯗꯣꯏꯅꯦꯕ, ꯑꯗꯣ ꯑꯣꯏꯈꯤꯗꯣꯏꯅꯦꯕ꯫ ꯑꯩ ꯁꯨꯃꯥꯏꯅ ꯇꯧꯔꯒ ꯊꯦꯡꯅꯔꯒ ꯀꯩꯅꯣꯅꯤ ꯃꯄꯤꯅꯤ꯫ ꯑꯗꯣ ꯁꯨꯃꯥꯏꯅ ꯈꯨꯜꯂ ꯈꯨꯜꯂꯀꯥꯟꯗ ꯄꯤꯊꯣꯛꯄꯒꯤ ꯀꯜꯆꯔ ꯑꯃ ꯂꯩꯅꯕ ꯁꯤꯌꯥꯔ ꯇꯧꯕꯤꯔꯝꯃꯣ꯫ ꯍꯥꯏꯗꯤ ꯃꯄꯨ ꯊꯤꯔꯒ ꯃꯄꯨ ꯑꯁꯦꯡꯕꯗꯣ, ꯑꯩꯗꯤ ꯍꯥꯏꯐꯦꯠ ꯃꯥꯟꯕꯒꯤꯅꯦꯕ꯫ ꯑꯩꯒ ꯃꯥꯒ ꯌꯥꯝ ꯊꯤ ꯒꯦꯞ ꯂꯩꯅꯗ꯭ꯔꯥ ꯍꯧꯖꯤꯛ ꯒꯥꯔꯤ ꯊꯧꯔ ꯆꯠꯂꯤꯗꯣ? ꯑꯗꯣ ꯑꯩꯅ ꯍꯥꯏ ꯁ꯭ꯄꯤꯗꯇ ꯊꯧꯔꯒ ꯇꯥꯟꯅꯕꯅꯤ꯫ ꯑꯗꯨ ꯃꯣꯏ ꯍꯧꯖꯤꯛꯀꯤ ꯃꯄꯥ ꯃꯆꯥꯗꯣ ꯆꯠꯂꯤꯕ ꯐꯤꯕꯝꯗꯨꯗꯁꯨ ꯃꯣꯏ ꯑꯅꯤ ꯑꯣꯏꯒꯗ꯭ꯔꯕꯁꯨ ꯃꯥꯟꯕ꯫ ꯑꯗꯨꯃꯥꯏꯅ ꯄꯤꯔꯝꯃꯦ꯫ ꯑꯗꯣ ꯐꯔꯦ ꯃꯌꯥꯝ, ꯌꯥꯏꯐꯔꯦ ꯉꯁꯤꯒꯤ ꯑꯣꯏꯅꯗꯤ꯫ ꯁꯤꯒꯤ ꯑꯣꯏꯅꯗꯤ ꯃꯇꯥꯡ ꯑꯁꯤꯗ ꯀꯥꯏꯅꯔꯁꯤ꯫ ꯑꯩ ꯐꯣꯟ ꯃꯄꯨ ꯗꯥꯏꯔꯦꯛ ꯄꯤꯔꯝꯃꯦ, ꯐꯣꯟ ꯅꯝꯕꯔ ꯆꯨꯝꯃꯦ, ꯂꯣꯛ ꯆꯨꯝꯃꯦ, ꯂꯣꯏ ꯆꯨꯝꯃꯦ꯫ ꯑꯣꯀꯦ ꯃꯌꯥꯝ, ꯌꯥꯏꯐꯃꯤꯟꯅꯔꯁꯦ꯫ ꯑꯩꯁꯨ ꯁ꯭ꯀꯨꯜ ꯍꯜꯂꯛꯄꯅꯦ, ꯁꯤꯂꯤꯃꯥ ꯏꯪꯂꯤꯁ ꯑꯦꯀꯥꯗꯃꯤ ꯋꯥꯡꯒꯣꯏꯗꯒꯤ ꯁꯨꯇꯤ ꯊꯥꯕꯒꯤ ꯍꯥꯐ ꯍꯣꯂꯤꯗꯦ ꯗꯨꯔꯥꯟ ꯀꯞꯀ ꯃꯔꯤ ꯂꯩꯅꯅ ꯍꯥꯐ ꯍꯣꯂꯤꯗꯦ ꯇꯧꯊꯣꯛꯑꯦ ꯉꯁꯤꯁꯦ꯫ ꯑꯗꯨꯅ ꯍꯜꯂꯛꯑꯀꯥꯟꯗ ꯍꯜꯂꯛꯄ ꯂꯝꯕꯤꯗꯅꯦꯕ, ꯁꯤꯒꯤ ꯂꯝꯕꯤꯁꯤꯗ ꯇꯥ ꯂꯩꯔꯝꯕꯅꯦ꯫ ꯋꯥꯡꯒꯣꯏ ꯁꯟꯖꯦꯟꯕꯝ ꯑꯅꯤꯒꯤ ꯀꯥꯔꯛꯇ, ꯋꯥꯡꯒꯣꯏ ꯑꯃ ꯁꯟꯖꯦꯟꯕꯝ ꯑꯅꯤꯒꯤ ꯀꯥꯔꯛꯇ ꯇꯥꯔꯝꯕꯅꯦ꯫ ꯐꯣꯟ ꯃꯄꯨ ꯆꯨꯝꯃꯦ, ꯑꯩ ꯑꯗꯨꯝ ꯆꯨꯝꯃꯦ꯫ ꯑꯗꯣ ꯑꯩ ꯀꯟꯐꯥꯔꯝ ꯇꯧꯔꯛꯄꯤꯔꯝꯃꯦ, ꯀꯔꯥꯏꯅ ꯍꯦꯛꯇ ꯄꯤꯊꯣꯛꯀꯗꯕꯅꯤ꯫ ꯑꯩꯈꯣꯏ ꯃꯌꯥꯝ ꯌꯥꯏꯐꯃꯤꯟꯅꯔꯁꯦ꯫